ꯃꯥꯂꯦꯝꯒꯤ ꯇꯣꯉꯥꯟ ꯇꯣꯉꯥꯟꯕ ꯃꯐꯝꯁꯤꯡꯒꯤ ꯃꯔꯨꯑꯣꯏꯕ ꯄꯥꯎ ꯈꯔ ꯑꯞꯗꯦꯠ ꯇꯧꯖꯔꯤ꯫ ꯏꯟꯗꯤꯌꯥ ꯍꯧꯖꯤꯛ ꯃꯥꯂꯦꯝꯒꯤ ꯑꯅꯤꯁꯨꯕ ꯈ꯭ꯋꯥꯏꯗꯒꯤ ꯆꯥꯎꯕ 5G mobile market ꯑꯣꯏꯔꯦ, USꯇꯒꯤ ꯍꯦꯜꯂꯦ, ꯔꯤꯄꯣꯔꯠ꯫ ꯏꯟꯗꯤꯌꯥꯅ ꯑꯍꯥꯟꯕ ꯑꯣꯏꯅ ꯃꯥꯂꯦꯝꯒꯤ ꯑꯅꯤꯁꯨꯕ ꯈ꯭ꯋꯥꯏꯗꯒꯤ ꯆꯥꯎꯕ 5G handset market ꯑꯣꯏꯗꯨꯅ USꯇꯒꯤ ꯍꯦꯟꯈ꯭ꯔꯦ, ꯑꯗꯨꯕꯨ ꯆꯥꯏꯅꯥꯒꯤ ꯃꯇꯨꯡꯗ ꯂꯩꯔꯤ ꯍꯥꯏꯅ ꯔꯤꯄꯣꯔꯠ ꯑꯃꯅ ꯐꯣꯡꯗꯣꯛꯈ꯭ꯔꯦ꯫ ꯀꯥꯎꯟꯇꯔ ꯄꯣꯏꯟꯠ ꯔꯤꯁꯣꯔꯁꯀꯤ ꯃꯇꯨꯡ ꯏꯟꯅ, 2024ꯒꯤ ꯑꯍꯥꯟꯕ ꯇꯪꯈꯥꯏꯗ ꯒ꯭ꯂꯣꯕꯦꯜ 5G handset segment ꯆꯥꯗ 20 ꯍꯦꯟꯒꯠꯈ꯭ꯔꯦ꯫ ꯑꯦꯄꯜꯅ ꯆꯥꯗ 25ꯗꯒꯤ ꯍꯦꯟꯅ 5G handset segment ꯑꯗꯨ ꯂꯨꯆꯤꯡꯂꯤ꯫ ꯑꯥꯏꯐꯣꯟ 15 ꯁꯤꯔꯤꯖ ꯑꯃꯁꯨꯡ 14 ꯁꯤꯔꯤꯖꯀꯤ ꯁꯦꯒꯃꯦꯟꯠꯁꯤꯡ ꯍꯦꯟꯒꯠꯂꯛꯄꯅ ꯃꯁꯤ ꯑꯣꯏꯍꯜꯂꯛꯄꯅꯤ ꯍꯥꯏꯅ ꯅ꯭ꯌꯨꯖ ꯑꯦꯖꯦꯟꯁꯤ ISNꯅ ꯍꯥꯏꯔꯤ꯫ 5G handset segment ꯆꯥꯡ ꯅꯥꯏꯅ ꯍꯦꯟꯒꯠꯂꯛꯈꯤ ꯑꯃꯁꯨꯡ ꯕꯖꯦꯠ ꯁꯦꯒꯃꯦꯟꯠꯇ 5G handset ꯐꯪꯕ ꯍꯦꯟꯒꯠꯂꯛꯄꯒ ꯂꯣꯏꯅꯅ ꯃꯥꯔꯀꯦꯠꯇ ꯁꯦꯒꯃꯦꯟꯠ ꯑꯁꯤꯗ ꯍꯥꯏ ꯒ꯭ꯔꯣꯊ ꯂꯥꯛꯈ꯭ꯔꯦ꯫ ꯏꯟꯗꯤꯌꯥꯅ USꯇꯒꯤ ꯍꯦꯟꯒꯠꯇꯨꯅ ꯑꯍꯥꯟꯕ ꯇꯥꯡꯀꯛ ꯑꯁꯤꯗ ꯑꯅꯤꯁꯨꯕ ꯈ꯭ꯋꯥꯏꯗꯒꯤ ꯆꯥꯎꯕ 5G handset market ꯑꯣꯏꯈ꯭ꯔꯦ꯫ ꯑꯣꯏꯔꯛꯂꯤꯕ ꯃꯑꯣꯡ ꯑꯁꯤꯒꯤ ꯃꯔꯨꯑꯣꯏꯕ ꯃꯔꯝꯁꯤꯡ ꯑꯗꯨꯗꯤ ꯕꯖꯦꯠ ꯁꯦꯒꯃꯦꯟꯠ ꯑꯁꯤꯗ ꯖꯤꯑꯣꯃꯤ, ꯚꯤꯚꯣ, ꯁꯥꯝꯁꯨꯡ ꯑꯃꯁꯨꯡ ꯑꯇꯩ ꯕ꯭ꯔꯥꯟꯗꯁꯤꯡꯗꯒꯤ ꯁꯦꯒꯃꯦꯟꯠꯁꯤꯡ ꯍꯦꯟꯒꯠꯂꯛꯄꯅꯅꯤ ꯍꯥꯏꯅ ꯁꯤꯅꯤꯌꯔ ꯑꯦꯅꯥꯂꯤꯁ꯭ꯠ ꯄ꯭ꯔꯤꯆꯔ ꯁꯤꯡꯍꯅ ꯍꯥꯏꯔꯤ꯫ ꯁꯥꯝꯁꯨꯡꯅ ꯆꯥꯗ 21 ꯍꯦꯟꯕꯒꯤ ꯁꯤꯌꯔ ꯄꯥꯏꯗꯨꯅ ꯑꯅꯤꯁꯨꯕ ꯄꯣꯖꯤꯁꯟꯗ ꯂꯩꯔꯤ꯫ ꯃꯁꯤ ꯒꯦꯂꯦꯛꯁꯤ A series ꯑꯃꯁꯨꯡ S24 ꯁꯤꯔꯤꯖꯀꯤ ꯃꯔꯝꯗꯒꯤꯅꯤ꯫ ꯑꯦꯄꯜ ꯑꯃꯁꯨꯡ ꯁꯥꯝꯁꯨꯡꯅ 2024ꯒꯤ ꯑꯍꯥꯟꯕ ꯇꯪꯈꯥꯏꯗ 5G ꯃꯣꯗꯦꯜꯁꯤꯡꯒꯤ ꯇꯣꯞ 10 ꯂꯤꯁ꯭ꯠꯇ ꯑꯃꯃꯝ ꯃꯐꯝ ꯃꯉꯥ ꯐꯪꯂꯤ꯫ ꯑꯦꯄꯜꯅ ꯃꯀꯣꯛ ꯊꯣꯡꯕ ꯃꯐꯝ ꯃꯔꯤ ꯂꯧꯔꯤ꯫ ꯑꯇꯩ ꯏꯃꯔꯖꯤꯡ ꯃꯥꯔꯀꯦꯠꯁꯤꯡꯁꯨ 5G ꯍꯦꯟꯗꯁꯦꯠꯁꯤꯡꯗ ꯍꯥꯏ ꯒ꯭ꯔꯣꯊ ꯂꯩꯕ ꯎꯈ꯭ꯔꯦ꯫ ꯏꯃꯔꯖꯤꯡ ꯃꯥꯔꯀꯦꯠꯁꯤꯡꯗ ꯀꯟꯖꯨꯃꯔꯁꯤꯡꯅ ꯂꯣꯋꯔ ꯄ꯭ꯔꯥꯏꯁ ꯁꯦꯒꯃꯦꯟꯠꯁꯤꯡꯗ ꯐꯥꯎꯕ ꯃꯈꯣꯏꯒꯤ ꯗꯤꯚꯥꯏꯁꯁꯤꯡꯗ ꯑꯞꯒ꯭ꯔꯦꯗ ꯑꯃ ꯑꯣꯏꯅ 5G ꯍꯦꯟꯗꯁꯦꯠꯁꯤꯡꯗ ꯃꯤꯠꯌꯦꯡ ꯊꯝꯂꯤ꯫ ꯑꯦꯁꯤꯌꯥ ꯄꯦꯁꯤꯐꯤꯛꯅ 5G segment ꯁꯤꯌꯔꯒꯤ ꯆꯥꯗ 58 ꯐꯪꯂꯤ, ꯑꯗꯨꯒ ꯌꯨꯔꯣꯞ ꯑꯃꯁꯨꯡ ꯃꯤꯗꯜ ꯏꯁ꯭ꯠ ꯑꯦꯟꯗ ꯑꯐ꯭ꯔꯤꯀꯥ ꯔꯤꯖꯟꯁꯤꯡꯁꯨ 5G ꯍꯦꯟꯗꯁꯦꯠꯁꯤꯡ ꯗꯕꯜ ꯗꯤꯖꯤꯠ ꯒ꯭ꯔꯣꯊ ꯂꯩꯈ꯭ꯔꯦ, ꯂꯣꯏꯅꯅ 5G ꯅꯦꯠꯋꯥꯔꯛꯀꯤ ꯑꯦꯛꯁꯄꯥꯟꯁꯟ ꯍꯦꯟꯒꯠꯂꯛꯈꯤꯕꯒ ꯂꯣꯏꯅꯅ 5G ꯍꯦꯟꯗꯁꯦꯠꯁꯤꯡꯒꯤ ꯗꯦꯃꯣꯀ꯭ꯔꯦꯇꯥꯏꯖꯦꯁꯟ ꯍꯦꯟꯒꯠꯂꯛꯈꯤꯕꯅ ꯃꯁꯤꯒꯤ ꯇ꯭ꯔꯦꯟꯗ ꯑꯁꯤ ꯍꯦꯟꯅ ꯆꯥꯎꯈꯠꯂꯛꯈꯤꯒꯅꯤ ꯍꯥꯏꯅ ꯔꯤꯁꯔꯆ ꯗꯥꯏꯔꯦꯛꯇꯔ ꯇꯔꯨꯟ ꯄꯥꯊꯛꯅ ꯍꯥꯏꯔꯤ꯫ ꯃꯈꯥ ꯇꯥꯔꯛꯄ ꯄꯥꯎꯗ, ꯃꯆꯥꯗ ꯅꯣꯡꯃꯩ ꯄꯤꯕ ꯃꯄꯥ ꯄꯨꯂꯤꯁꯅ ꯐꯥꯈ꯭ꯔꯦ, ꯀꯣꯔꯠꯅ ꯆꯩꯔꯥꯛ ꯄꯤꯔꯒꯅꯤ꯫ ꯑꯃꯦꯔꯤꯀꯥꯒꯤ ꯁ꯭ꯀꯨꯜꯗ ꯆꯍꯤ 14 ꯈꯛꯇ ꯉꯥꯏꯔꯤꯕ ꯅꯨꯄꯥꯃꯆꯥ ꯑꯃ ꯅꯣꯡꯃꯩ ꯀꯥꯞꯄꯒꯤ ꯊꯧꯗꯣꯛꯇ ꯑꯣꯖꯥ ꯑꯅꯤ ꯑꯃꯗꯤ ꯃꯍꯩꯔꯣꯏ ꯑꯅꯤ ꯌꯥꯎꯅ ꯄꯨꯟꯅ ꯃꯤꯑꯣꯏ ꯃꯔꯤ ꯁꯤꯈꯤꯕ ꯊꯧꯗꯣꯛ ꯑꯗꯨꯗ ꯃꯆꯥꯗ ꯅꯣꯡꯃꯩ ꯄꯤꯕ ꯃꯄꯥ ꯄꯨꯂꯤꯁꯅ ꯐꯥꯈ꯭ꯔꯦ꯫ ꯀꯣꯔꯠꯅ ꯃꯄꯥ ꯑꯗꯨꯒꯤ ꯆꯍꯤ 10ꯗꯒꯤꯅ 30 ꯐꯥꯎꯕ ꯖꯦꯜꯗ ꯂꯩꯅꯕ ꯆꯩꯔꯥꯛ ꯄꯤꯔꯕ ꯌꯥꯏ ꯍꯥꯏꯔꯤ꯫ ꯅꯨꯄꯥꯃꯆꯥ ꯑꯗꯨꯗ ꯃꯄꯥ ꯑꯗꯨꯅ ꯅꯣꯡꯃꯩ ꯈꯨꯗꯣꯜꯄꯣꯠ ꯑꯣꯏꯅ ꯄꯤꯔꯝꯕꯅꯤ ꯍꯥꯏꯕ ꯋꯥꯐꯝ ꯄꯨꯂꯤꯁꯅ ꯊꯤꯒꯠꯄꯗꯒꯤ ꯈꯪꯕ ꯉꯝꯂꯛꯈꯤꯕꯅꯤ꯫ ꯄꯨꯂꯤꯁꯀꯤ ꯄꯥꯎ ꯑꯃꯒꯤ ꯃꯇꯨꯡ ꯏꯟꯅ, ꯃꯔꯤ ꯍꯥꯠꯂꯕ ꯅꯨꯄꯥꯃꯆꯥ ꯑꯁꯤ ꯖꯨꯕꯦꯅꯥꯏꯜ ꯑꯣꯏꯔꯕꯁꯨ ꯃꯍꯥꯛꯀꯤ ꯃꯊꯛꯇ ꯀꯦꯁ ꯆꯠꯊꯕ ꯌꯥꯕꯒꯤ ꯐꯤꯕꯝꯗ ꯂꯩꯔꯤ꯫ ꯃꯍꯥꯛꯅ ꯁꯤꯖꯤꯟꯅꯔꯝꯂꯕ ꯅꯣꯡꯃꯩ ꯑꯗꯨ ꯑꯐꯕ ꯃꯈꯜꯒꯤ ꯁꯦꯃꯤ ꯑꯣꯇꯣꯃꯦꯇꯤꯛ ꯒꯟꯅꯤ꯫ ꯔꯦꯀꯣꯔꯗ ꯑꯃꯒꯤ ꯃꯇꯨꯡ ꯏꯟꯅ, ꯃꯤꯑꯣꯏ ꯃꯔꯤ ꯍꯥꯠꯂꯕ ꯅꯨꯄꯥꯃꯆꯥ ꯑꯗꯨꯒꯤ ꯃꯄꯥꯅ ꯍꯧꯈꯤꯕ ꯆꯍꯤꯗ ꯃꯤꯑꯣꯏ ꯀꯌꯥ ꯅꯣꯡꯃꯩꯅ ꯀꯥꯞꯇꯨꯅ ꯍꯥꯠꯅꯕ ꯑꯀꯤ ꯑꯈꯪ ꯄꯤꯈꯤꯕ ꯂꯩꯈ꯭ꯔꯕꯅꯤ꯫ ꯑꯗꯨꯕꯨ ꯄꯨꯂꯤꯁꯅ ꯅꯨꯄꯥ ꯑꯗꯨꯕꯨ ꯐꯥꯅꯕ ꯆꯠꯂꯨꯕꯗ ꯋꯥꯐꯝ ꯑꯗꯨ ꯁꯣꯏꯈꯤꯕꯅꯤ꯫ ꯑꯗꯨꯒꯨꯝꯕ ꯊꯧꯗꯣꯛ ꯑꯃꯠꯇ ꯇꯧꯒꯗꯕ ꯂꯩꯇꯦ ꯍꯥꯏꯅ ꯐꯣꯡꯗꯣꯔꯛꯄꯗꯒꯤ ꯄꯨꯂꯤꯁꯅ ꯋꯥꯍꯪ ꯄꯥꯎꯍꯪ ꯈꯔ ꯇꯧꯔꯝꯂꯒ ꯑꯃꯗꯤ ꯆꯦꯛꯁꯤꯟ ꯋꯥꯐꯝ ꯊꯝꯂꯝꯂꯒ ꯐꯥꯗꯅ ꯂꯥꯛꯈꯤꯕꯅꯤ ꯍꯥꯏꯔꯤ꯫ ꯆꯍꯤ ꯑꯁꯤ ꯈꯛꯇꯗ ꯃꯔꯥꯜ ꯂꯩꯖꯗ꯭ꯔꯕ ꯃꯤꯑꯣꯏ 30 ꯔꯣꯝ ꯅꯣꯡꯃꯩꯅ ꯀꯥꯞꯄꯗꯒꯤ ꯁꯤꯈ꯭ꯔꯦ꯫ ꯃꯃꯥꯡ ꯆꯍꯤꯗ ꯃꯤꯑꯣꯏ 217 ꯔꯣꯝ ꯅꯣꯡꯃꯩꯅ ꯀꯥꯞꯄꯗꯒꯤ ꯁꯤꯈꯤ ꯍꯥꯏꯕꯒꯤ ꯔꯦꯀꯣꯔꯗ ꯑꯃꯦꯔꯤꯀꯥꯗ ꯂꯩꯔꯤ꯫ ꯃꯈꯥ ꯇꯥꯔꯛꯄ ꯄꯥꯎꯗ, ꯁꯨꯄꯔ ꯇꯥꯏꯐꯨꯟ ꯌꯥꯒꯤ ꯀꯤꯕꯗꯒꯤ ꯆꯥꯏꯅꯥꯗ ꯃꯤꯑꯣꯏ 40,000 ꯊꯥꯡꯗꯣꯛꯇꯨꯅ ꯊꯝꯈ꯭ꯔꯦ꯫ ꯆꯥꯏꯅꯥꯒꯤ ꯍꯥꯏꯅꯥꯟꯗ ꯇꯝꯊꯤꯔꯕ ꯁꯨꯄꯔ ꯇꯥꯏꯐꯨꯟ ꯌꯥꯒꯤ ꯅꯣꯡꯂꯩ ꯅꯨꯡꯁꯤꯠ ꯂꯥꯛꯄꯒꯤ ꯑꯀꯤꯕ ꯂꯩꯕꯗꯒꯤ ꯃꯐꯝ ꯑꯗꯨꯗ ꯂꯩꯕ ꯃꯤꯑꯣꯏ 40,000 ꯔꯣꯝ ꯁꯥꯐꯒꯗꯕ ꯃꯐꯝꯁꯤꯡꯗ ꯊꯥꯡꯗꯣꯛꯇꯨꯅ ꯊꯝꯕ ꯍꯧꯈ꯭ꯔꯦ ꯍꯥꯏꯔꯤ꯫ ꯆꯥꯎꯔꯥꯛꯅ ꯄꯨꯡꯗ ꯀꯤꯂꯣꯃꯤꯇꯔ 245 ꯔꯣꯝ ꯌꯥꯡꯅ ꯁꯤꯠꯀꯗꯕ ꯁꯨꯄꯔ ꯇꯥꯏꯐꯨꯟ ꯌꯥꯒꯤ ꯅꯣꯡꯂꯩ ꯅꯨꯡꯁꯤꯠ ꯂꯥꯛꯄ ꯍꯧꯈ꯭ꯔꯦ꯫ ꯑꯗꯨꯕꯨ ꯍꯧꯖꯤꯛ ꯐꯥꯎꯕꯒꯤ ꯑꯣꯏꯅꯗꯤ ꯆꯥꯏꯅꯥꯗ ꯃꯤꯑꯣꯏ ꯀꯌꯥ ꯁꯤꯈ꯭ꯔꯕꯒꯦ ꯑꯃꯗꯤ ꯑꯁꯣꯛ ꯑꯄꯟ ꯀꯌꯥ ꯅꯪꯈ꯭ꯔꯕꯒꯦ ꯍꯥꯏꯕꯒꯤ ꯆꯞ ꯆꯥꯕ ꯄꯥꯎ ꯂꯥꯛꯄ ꯂꯩꯇ꯭ꯔꯤ꯫ ꯆꯥꯏꯅꯥꯒꯤ ꯃꯦꯇꯣꯔꯣꯂꯣꯖꯤꯀꯦꯜ ꯗꯤꯄꯥꯔꯠꯃꯦꯟꯠꯇꯒꯤ ꯐꯣꯡꯗꯣꯔꯛꯄꯒꯤ ꯃꯇꯨꯡ ꯏꯟꯅ, ꯃꯥꯂꯦꯝꯒꯤ ꯑꯣꯏꯅ ꯈ꯭ꯋꯥꯏꯗꯒꯤ ꯁꯥꯊꯤꯕ ꯇꯥꯏꯐꯨꯟꯁꯤꯡꯒꯤ ꯃꯅꯨꯡꯗ ꯆꯥꯏꯅꯥꯒꯤ ꯁꯨꯄꯔ ꯇꯥꯏꯐꯨꯟ ꯌꯥꯒꯤ ꯑꯁꯤꯅ ꯑꯅꯤꯁꯨꯕ ꯑꯣꯏꯔꯤ꯫ ꯅꯣꯡꯂꯩ ꯅꯨꯡꯁꯤꯠ ꯑꯁꯤꯅ ꯃꯔꯝ ꯑꯣꯏꯔꯒ ꯅꯣꯔꯗꯔꯟ ꯐꯤꯂꯤꯄꯤꯟꯁꯇ ꯃꯤꯑꯣꯏ 16 ꯔꯣꯝ ꯁꯤꯈꯤ꯫ ꯀꯨꯝꯖꯥ 2014ꯗ ꯆꯥꯏꯅꯥꯗ ꯂꯥꯛꯈꯤꯕ ꯁꯨꯄꯔ ꯇꯥꯏꯐꯨꯟ ꯌꯥꯒꯤ ꯅꯣꯡꯂꯩ ꯅꯨꯡꯁꯤꯠ ꯂꯩꯕꯥꯛ ꯑꯁꯤꯗ ꯆꯥꯎꯅ ꯑꯃꯥꯡ ꯑꯇꯥꯁꯤꯡ ꯊꯣꯛꯍꯟꯈꯤꯕꯅꯤ꯫ ꯀꯨꯝꯖꯥ 1949ꯗꯒꯤ 2023 ꯐꯥꯎꯕꯒꯤ ꯃꯅꯨꯡꯗ ꯆꯥꯏꯅꯥꯗ ꯁꯨꯄꯔ ꯇꯥꯏꯐꯨꯟ ꯌꯦꯡ ꯌꯥꯒꯤ ꯅꯣꯡꯂꯩ ꯅꯨꯡꯁꯤꯠ 106ꯔꯛ ꯇꯥꯡꯀꯛ ꯅꯥꯏꯅ ꯂꯥꯛꯈ꯭ꯔꯦ ꯍꯥꯏꯔꯤ꯫ ꯃꯈꯥ ꯇꯥꯔꯛꯄ ꯄꯥꯎꯗ, USꯀꯤ ꯅꯣꯇ꯭ꯔꯤꯗꯥꯝꯁꯅꯤ ꯈꯪꯅꯔꯤꯕ ꯑꯦꯂꯦꯟꯅ ꯑꯃꯦꯔꯤꯀꯥꯒꯤ ꯄ꯭ꯔꯦꯁꯤꯗꯦꯟꯠꯁꯤꯞ ꯃꯤꯈꯜ ꯀꯝꯂꯥ ꯍꯦꯔꯤꯁꯅ ꯑꯣꯏꯔꯒꯅꯤ ꯍꯥꯏꯅ ꯂꯥꯎꯊꯣꯛꯈ꯭ꯔꯦ꯫ ꯑꯃꯦꯔꯤꯀꯥꯗ ꯄꯥꯡꯊꯣꯛꯀꯗꯧꯔꯤꯕ ꯄ꯭ꯔꯁꯤꯗꯦꯟꯁꯤꯞꯀꯤ ꯃꯤꯈꯜꯗ ꯀꯅꯥꯅ ꯃꯤꯈꯜ ꯃꯥꯏ ꯄꯥꯛꯇꯨꯅ ꯂꯩꯕꯥꯛ ꯑꯁꯤꯒꯤ ꯄ꯭ꯔꯁꯤꯗꯦꯟ ꯑꯣꯏꯒꯅꯤ ꯍꯥꯏꯕ ꯉꯝꯈꯤꯕ ꯑꯃꯦꯔꯤꯀꯥꯒꯤ ꯅꯣꯁꯇ꯭ꯔꯥꯗꯥꯃꯁꯅꯤ ꯍꯥꯏꯅ ꯈꯪꯅꯔꯤꯕ ꯑꯦꯂꯟ ꯂꯤꯛꯁꯃꯦꯟꯅ ꯄ꯭ꯔꯁꯤꯗꯦꯟꯁꯤꯞꯀꯤ ꯃꯤꯈꯜ ꯀꯝꯂꯥ ꯍꯦꯔꯤꯁꯅ ꯃꯥꯏ ꯄꯥꯛꯇꯨꯅ ꯂꯩꯕꯥꯛ ꯑꯁꯤꯒꯤ ꯑꯍꯥꯟꯕ ꯅꯨꯄꯤ ꯄ꯭ꯔꯁꯤꯗꯦꯟ ꯑꯣꯏꯔꯒꯅꯤ ꯍꯥꯏꯅ ꯂꯥꯎꯊꯣꯛꯈ꯭ꯔꯦ ꯍꯥꯏꯔꯤ꯫ ꯑꯃꯦꯔꯤꯀꯥꯒꯤ ꯅꯣꯁꯇ꯭ꯔꯥꯗꯥꯃꯁꯅꯤ ꯍꯥꯏꯅ ꯈꯪꯅꯔꯤꯕ ꯑꯦꯂꯟꯅ ꯂꯩꯕꯥꯛ ꯑꯁꯤꯒꯤ ꯄ꯭ꯔꯁꯤꯗꯦꯟꯁꯤꯞꯀꯤ ꯃꯤꯈꯜꯗ ꯃꯥꯏ ꯄꯥꯛꯀꯅꯤ ꯍꯥꯏꯅ ꯂꯥꯎꯊꯣꯛꯈꯤꯕꯁꯤꯡꯒꯤ ꯃꯅꯨꯡꯗ ꯄ꯭ꯔꯁꯤꯗꯦꯟ 10ꯒꯤ ꯃꯅꯨꯡꯗ ꯃꯥꯄꯟꯗꯤ ꯆꯨꯝꯈꯤ꯫ ꯍꯧꯖꯤꯛ ꯑꯃꯦꯔꯤꯀꯥꯗ ꯄ꯭ꯔꯁꯤꯗꯦꯟꯁꯤꯞꯀꯤ ꯃꯤꯈꯜꯒꯤꯗꯃꯛ ꯑꯀꯟꯕ ꯃꯑꯣꯡꯗ ꯄꯕ꯭ꯂꯤꯁꯤꯇꯤ ꯄꯥꯡꯊꯣꯛꯅꯕꯒ ꯂꯣꯏꯅꯅ ꯃꯤꯈꯜꯒꯤ ꯑꯀꯟꯕ ꯅꯣꯡꯂꯩ ꯅꯨꯡꯁꯤꯠ ꯁꯤꯠꯂꯤꯕ ꯃꯇꯝꯅꯤ꯫ ꯃꯇꯝ ꯑꯁꯤꯗ ꯑꯃꯦꯔꯤꯀꯥꯒꯤ ꯅꯣꯁꯇ꯭ꯔꯥꯗꯥꯃꯁꯅ ꯃꯤꯈꯜ ꯀꯝꯂꯥ ꯍꯦꯔꯤꯁꯅ ꯃꯥꯏ ꯄꯥꯛꯂꯒꯅꯤ ꯍꯥꯏꯅ ꯂꯥꯎꯊꯣꯛꯄ ꯇꯥꯕꯗꯒꯤ ꯀꯝꯂꯥ ꯍꯦꯔꯤꯁꯀ ꯂꯝꯕꯥ ꯇꯧꯅꯒꯗꯧꯔꯤꯕ ꯔꯤꯄꯕ꯭ꯂꯤꯛ ꯄꯥꯔꯇꯤꯒꯤ ꯄ꯭ꯔꯁꯤꯗꯦꯟꯁꯤꯞꯀꯤ ꯀꯦꯟꯗꯤꯗꯦꯠ ꯗꯣꯅꯥꯜꯗ ꯇ꯭ꯔꯝꯞ ꯃꯀꯣꯛꯇ ꯈꯨꯠ ꯍꯥꯞꯄꯒ ꯄꯥꯡꯈꯛ ꯑꯣꯏꯈ꯭ꯔꯦ ꯍꯥꯏꯔꯤ꯫ ꯃꯤꯈꯜ ꯑꯁꯤꯗ ꯑꯀꯟꯕ ꯃꯑꯣꯡꯗ ꯂꯝꯕꯥ ꯇꯧꯅꯒꯗꯧꯔꯤꯕ ꯀꯦꯟꯗꯤꯗꯦꯠ ꯑꯅꯤꯒꯤ ꯃꯔꯛꯇ ꯂꯥꯛꯂꯤꯕ ꯁꯦꯞꯇꯦꯝꯕꯔ 10ꯗ ꯀꯝꯂꯥ ꯍꯦꯔꯤꯁ ꯑꯃꯗꯤ ꯗꯣꯅꯥꯜꯗ ꯇ꯭ꯔꯝꯞ ꯑꯅꯤꯒꯤ ꯃꯔꯛꯇ ꯗꯤꯕꯦꯠ ꯇꯧꯅꯒꯗꯧꯔꯤꯕ ꯑꯁꯤꯒꯤꯗꯃꯛ ꯃꯥꯂꯦꯝꯒꯤ ꯂꯩꯕꯥꯛ ꯀꯌꯥ ꯌꯥꯎꯅ ꯑꯃꯦꯔꯤꯀꯥꯒꯤ ꯃꯤꯆꯝ ꯃꯤꯌꯥꯝꯅ ꯃꯗꯨꯕꯨ ꯌꯦꯡꯅꯕ ꯊꯧꯔꯥꯡꯅ ꯉꯥꯏꯗꯨꯅ ꯂꯩꯔꯤ꯫ ꯄꯟꯕ ꯌꯥꯕꯗꯤ ꯑꯃꯦꯔꯤꯀꯥꯒꯤ ꯄ꯭ꯔꯁꯤꯗꯦꯟꯁꯤꯞꯀꯤ ꯃꯤꯈꯜ ꯑꯁꯤ ꯆꯍꯤ ꯑꯁꯤꯒꯤ ꯂꯥꯛꯂꯤꯕ ꯅꯕꯦꯝꯕꯔ 5ꯗ ꯄꯥꯡꯊꯣꯛꯀꯗꯕꯅꯤ ꯍꯥꯏꯔꯤ꯫ ꯃꯈꯥ ꯇꯥꯔꯛꯄ ꯄꯥꯎꯗ ꯀꯦꯅꯤꯌꯥꯒꯤ ꯁ꯭ꯀꯨꯜꯒꯤ ꯍꯣꯁꯇꯦꯜ ꯑꯃꯗ ꯃꯩ ꯆꯥꯛꯄꯒꯤ ꯊꯧꯗꯣꯛꯇ ꯃꯍꯩꯔꯣꯏ 17 ꯁꯤꯈ꯭ꯔꯦ꯫ ꯂꯥꯏꯕꯛ ꯊꯤꯕ ꯊꯧꯗꯣꯛ ꯑꯃ ꯑꯣꯏꯅ ꯀꯦꯅꯤꯌꯥꯒꯤ ꯁ꯭ꯀꯨꯜ ꯑꯃꯒꯤ ꯍꯣꯁꯇꯦꯜ ꯃꯩ ꯆꯥꯛꯄꯒꯤ ꯊꯧꯗꯣꯛꯇ ꯍꯣꯁꯇꯦꯜ ꯑꯗꯨꯗ ꯂꯩꯕ ꯃꯍꯩꯔꯣꯏ 17 ꯁꯤꯈ꯭ꯔꯦ, ꯑꯗꯨꯒ ꯃꯍꯩꯔꯣꯏ 13 ꯔꯣꯝꯅ ꯆꯥꯎꯅ ꯑꯁꯣꯛ ꯑꯄꯟ ꯅꯪꯈ꯭ꯔꯦ ꯍꯥꯏꯔꯤ꯫ ꯑꯁꯣꯛ ꯑꯄꯟ ꯌꯥꯎꯔꯤꯕ ꯃꯍꯩꯔꯣꯏꯁꯤꯡ ꯑꯗꯨꯒꯤ ꯃꯅꯨꯡꯗ ꯑꯔꯨꯕ ꯐꯤꯕꯝꯗ ꯂꯩꯕ ꯀꯌꯥ ꯌꯥꯎꯕꯅ ꯁꯤꯕꯒꯤ ꯃꯁꯤꯡ ꯑꯁꯤ ꯑꯃꯨꯛ ꯍꯦꯟꯒꯠꯂꯛꯄ ꯌꯥꯅ ꯂꯩꯔꯤ꯫ ꯀꯦꯅꯤꯌꯥꯒꯤ ꯄꯨꯂꯤꯁꯅ ꯊꯥꯗꯣꯔꯛꯄ ꯆꯦꯔꯣꯜꯒꯤ ꯃꯇꯨꯡ ꯏꯟꯅ ꯃꯩ ꯆꯥꯛꯈ꯭ꯔꯕ ꯁ꯭ꯀꯨꯜ ꯑꯗꯨꯒꯤ ꯃꯃꯤꯡ ꯍꯤꯜꯁꯥꯏꯗ ꯑꯗꯔꯥꯁꯥ ꯄ꯭ꯔꯥꯏꯃꯥꯔꯤ ꯁ꯭ꯀꯨꯜ ꯀꯧꯏ꯫ ꯁ꯭ꯀꯨꯜ ꯑꯁꯤꯒꯤ ꯍꯣꯁꯇꯦꯜ ꯑꯃꯗ ꯃꯇꯧ ꯀꯔꯝꯅ ꯃꯩ ꯆꯥꯛꯂꯛꯈꯤꯕꯅꯣ ꯍꯥꯏꯕꯒꯤ ꯆꯞ ꯆꯥꯕ ꯃꯔꯝ ꯈꯪꯕ ꯉꯝꯗꯅ ꯂꯩꯔꯤ ꯍꯥꯏꯔꯤ꯫ ꯃꯈꯥ ꯇꯥꯔꯛꯄ ꯄꯥꯎꯗ ꯆꯍꯤ 10 ꯈꯛꯇ ꯉꯥꯏꯔꯤꯕꯤ ꯇꯥꯂꯥ ꯑꯕꯨꯅ ꯁ꯭ꯀꯦꯇꯤꯡ ꯊꯧꯗꯨꯅ ꯁꯥꯟꯅꯔꯤꯉꯩ ꯏꯖꯔꯦꯜꯒꯤ ꯕꯣꯝꯅ ꯄꯥꯟꯕꯗꯒꯤ ꯁꯤꯈꯤꯕꯗ ꯄꯦꯟꯗꯕ ꯐꯣꯡꯗꯣꯛꯅꯔꯛꯂꯤ꯫ ꯃꯃꯥꯡ ꯆꯍꯤꯒꯤ ꯑꯣꯛꯇꯣꯕꯔ 7ꯇꯒꯤ ꯍꯧꯗꯨꯅ ꯏꯖꯔꯦꯜ ꯑꯃꯗꯤ ꯍꯃꯥꯁ ꯑꯅꯤꯒꯤ ꯃꯔꯛꯇ ꯑꯀꯟꯕ ꯃꯑꯣꯡꯗ ꯁꯣꯛꯅꯈꯤꯕ ꯂꯥꯜ ꯑꯁꯤꯒꯤ ꯃꯅꯨꯡ ꯆꯟꯅ ꯒꯥꯖꯥꯗ ꯂꯩꯕꯤ ꯁꯨꯞꯅꯒꯤ ꯆꯍꯤ 10 ꯈꯛꯇ ꯉꯥꯏꯔꯤꯕꯤ ꯇꯥꯂꯥ ꯑꯕꯨ ꯑꯋꯥꯁ ꯀꯧꯕꯤ ꯅꯨꯄꯤꯃꯆꯥ ꯑꯃ ꯁ꯭ꯀꯦꯇꯤꯡ ꯊꯧꯗꯨꯅ ꯁꯥꯟꯅꯔꯤꯉꯩꯗ ꯏꯖꯔꯦꯜꯒꯤ ꯕꯣꯝꯅ ꯄꯥꯟꯕꯗꯒꯤ ꯁꯤꯈꯤꯕꯗ ꯃꯥꯂꯦꯝ ꯁꯤꯟꯕ ꯊꯨꯡꯅ ꯏꯖꯔꯦꯜꯒꯤ ꯊꯧꯑꯣꯡꯕꯨ ꯄꯦꯟꯗꯕ ꯑꯃꯁꯨꯡ ꯅꯨꯡꯉꯥꯏꯇꯕ ꯐꯣꯡꯗꯣꯛꯅꯔꯛꯂꯤ꯫ ꯂꯥꯜ ꯑꯁꯤꯗ ꯃꯔꯥꯜ ꯂꯩꯖꯗ꯭ꯔꯕ ꯑꯉꯥꯡ 14,500 ꯌꯥꯎꯅ ꯍꯧꯖꯤꯛ ꯐꯥꯎꯕꯒꯤ ꯃꯅꯨꯡꯗ ꯏꯖꯔꯦꯜꯒꯤ ꯑꯦꯇꯦꯛꯇ ꯄꯦꯂꯦꯁꯇꯥꯏꯅꯤꯌꯥꯟ 40,878 ꯔꯣꯝ ꯁꯤꯈ꯭ꯔꯦ, ꯑꯉꯥꯡ 17,000 ꯔꯣꯝ ꯃꯃꯥ ꯃꯄꯥ ꯀꯥꯏꯅꯈ꯭ꯔꯦ, ꯑꯗꯨꯒ ꯑꯁꯣꯛ ꯑꯄꯟ 94,454 ꯔꯣꯝ ꯅꯪꯈ꯭ꯔꯦ꯫ ꯂꯥꯜ ꯑꯁꯤꯗ ꯍꯃꯥꯁꯅ ꯏꯖꯔꯦꯜꯒꯤ ꯃꯤꯑꯣꯏ 1,139 ꯍꯥꯠꯈꯤꯕꯒ ꯂꯣꯏꯅꯅ ꯏꯖꯔꯦꯜ ꯃꯆꯥ ꯀꯌꯥ ꯐꯥꯗꯨꯅ ꯍꯥꯠꯈ꯭ꯔꯦ꯫ ꯍꯧꯖꯤꯛꯁꯨ ꯍꯃꯥꯁꯀꯤ ꯃꯈꯨꯠꯇ ꯏꯖꯔꯦꯜ ꯃꯆꯥ 100 ꯍꯦꯟꯅ ꯂꯥꯟꯐꯥꯁꯤꯡ ꯐꯥꯖꯤꯟꯗꯨꯅ ꯊꯝꯂꯤ ꯍꯥꯏꯔꯤ꯫ ꯇꯥꯂꯥ ꯑꯕꯨ ꯑꯋꯥꯁꯅ ꯁ꯭ꯀꯦꯇꯤꯡ ꯇꯣꯡꯗꯨꯅ ꯁꯥꯟꯅꯔꯤꯉꯩꯗ ꯏꯖꯔꯦꯜꯅ ꯊꯥꯗꯔꯛꯈꯤꯕ ꯕꯣꯝ ꯄꯣꯈꯥꯏꯔꯛꯄꯗꯒꯤ ꯃꯍꯥꯛ ꯁꯤꯈꯤꯕꯅꯤ꯫ ꯍꯧꯖꯤꯛꯁꯨ ꯃꯤꯑꯣꯏ ꯀꯌꯥ ꯕꯤꯜꯗꯤꯡꯗꯒꯤ ꯅꯤꯡꯈꯥꯏꯔꯛꯄ ꯅꯨꯡꯁꯤꯡꯅ ꯅꯟꯗꯨꯅ ꯂꯩꯔꯤ꯫ ꯄꯤꯛꯂꯤꯕ ꯅꯨꯡꯁꯤꯔꯕ ꯁꯨꯞꯅꯒꯤ ꯆꯍꯤ 10 ꯈꯛꯇ ꯉꯥꯏꯔꯤꯕꯤ ꯇꯥꯂꯨ ꯑꯂꯥ ꯑꯕꯨ ꯑꯋꯥꯁꯀꯤ ꯑꯁꯤꯕ ꯍꯛꯆꯥꯡ ꯎꯕꯗ ꯃꯥꯂꯦꯝꯗ ꯂꯩꯔꯤꯕ ꯃꯤꯑꯣꯏ ꯀꯌꯥꯅ ꯄꯦꯟꯗꯕ ꯐꯣꯡꯗꯣꯛꯅꯔꯛꯄꯒ ꯂꯣꯏꯅꯅ ꯃꯥꯂꯦꯝ ꯁꯤꯟꯕ ꯊꯨꯡꯅ ꯃꯍꯥꯛꯅ ꯁ꯭ꯀꯦꯠ ꯇꯣꯡꯂꯝꯕꯒꯤ ꯐꯣꯇꯣ ꯁꯣꯁꯤꯌꯦꯜ ꯃꯦꯗꯤꯌꯥꯗ ꯚꯥꯏꯔꯦꯜ ꯑꯣꯏꯗꯨꯅ ꯏꯖꯔꯦꯜꯒꯤ ꯊꯧꯑꯣꯡꯕꯨ ꯌꯥꯅꯤꯡꯗꯕ ꯐꯣꯡꯗꯣꯛꯅꯔꯛꯂꯤ꯫ ꯑꯃꯔꯣꯝꯗꯅ ꯍꯃꯥꯁꯀꯤ ꯐꯥꯈꯤꯕ ꯏꯖꯔꯦꯜꯒꯤ ꯂꯥꯟꯐꯥꯁꯤꯡ ꯑꯗꯨ ꯍꯃꯥꯁꯅ ꯏꯔꯥꯟꯗ ꯄꯨꯅꯕ ꯍꯣꯠꯅꯔꯤ ꯍꯥꯏꯅ ꯏꯖꯔꯦꯜꯒꯤ ꯄ꯭ꯔꯥꯏꯝ ꯃꯤꯅꯤꯁꯇꯔ ꯕꯦꯟꯖꯥꯃꯤꯟ ꯅꯦꯇꯟꯌꯥꯍꯨꯅ ꯐꯣꯡꯗꯣꯛꯈ꯭ꯔꯦ꯫ ꯃꯤꯁ꯭ꯔꯥ ꯑꯃꯗꯤ ꯒꯖꯥꯒ ꯂꯣꯟꯅꯔꯤꯕ ꯐꯤꯂꯥꯗꯦꯜꯐꯤꯌꯥ ꯀꯣꯔꯤꯗꯣꯔ ꯑꯦꯔꯤꯌꯥ ꯑꯁꯤ ꯊꯥꯗꯣꯛꯂꯒꯗꯤ ꯍꯃꯥꯁꯀꯤ ꯑꯣꯏꯅ ꯑꯃꯨꯛꯀ ꯍꯦꯟꯅ ꯃꯄꯥꯡꯒꯜ ꯀꯟꯈꯠꯂꯛꯀꯅꯤ꯫ ꯀꯣꯔꯤꯗꯣꯔ ꯑꯁꯤꯗ ꯂꯥꯜꯒꯤ ꯑꯃꯗꯤ ꯃꯌꯥꯏ ꯀꯥꯕ ꯆꯤꯟꯖꯥꯛ ꯄꯣꯠꯂꯝꯁꯤꯡ ꯄꯨꯊꯣꯛ ꯄꯨꯁꯤꯟ ꯇꯧꯕꯒꯤ ꯊꯕꯛ ꯁꯤꯖꯤꯟꯅꯗꯨꯅ ꯂꯥꯛꯈꯤꯕꯅꯤ꯫ ꯂꯥꯜ ꯑꯁꯤ ꯂꯣꯏꯁꯤꯟꯅꯕ ꯑꯃꯦꯔꯤꯀꯥꯒꯤ ꯃꯤꯠꯌꯦꯡ ꯃꯈꯥꯗ ꯀꯇꯥꯔꯗ ꯇꯥꯡꯀꯛ ꯑꯅꯤꯔꯛ ꯊꯣꯛꯅ ꯋꯥꯔꯤ ꯁꯥꯟꯅꯈ꯭ꯔꯕꯁꯨ ꯍꯧꯖꯤꯛ ꯐꯥꯎꯕꯒꯤ ꯑꯣꯏꯅ ꯃꯥꯏ ꯄꯥꯛꯄ ꯉꯝꯗꯅ ꯂꯩꯔꯤ꯫ ꯀꯔꯤꯒꯨꯝꯕ ꯍꯃꯥꯁꯅ ꯏꯖꯔꯦꯜꯒꯤ ꯂꯥꯟꯐꯥꯁꯤꯡ ꯑꯗꯨ ꯏꯔꯥꯟꯗ ꯄꯨꯈ꯭ꯔꯒꯗꯤ, ꯍꯥꯏꯔꯤꯕ ꯄꯥꯎ ꯑꯁꯤ ꯆꯨꯝꯂꯕꯗꯤ ꯍꯥꯟꯅꯗꯒꯤ ꯎꯪꯈꯠꯅꯗꯨꯅ ꯂꯥꯛꯂꯤꯕ ꯏꯖꯔꯦꯜ ꯑꯃꯗꯤ ꯏꯔꯥꯟꯒꯤ ꯃꯔꯛꯇ ꯑꯀꯟꯕ ꯂꯥꯜ ꯑꯃꯨꯛ ꯊꯣꯛꯂꯛꯄ ꯌꯥꯕꯒꯤ ꯑꯀꯤꯕ ꯂꯩꯔꯦ꯫ ꯏꯖꯔꯦꯜꯒꯤ ꯃꯤꯆꯝ ꯃꯤꯌꯥꯝ PM ꯕꯦꯟꯖꯥꯃꯤꯟꯒꯤ ꯃꯥꯌꯣꯛꯇ ꯄ꯭ꯔꯣꯇꯦꯁ ꯇꯧꯕꯁꯨ ꯏꯖꯔꯦꯜꯒꯤ ꯒꯚꯔꯟꯃꯦꯟꯠꯅ ꯍꯃꯥꯁꯄꯨ ꯃꯄꯨꯡ ꯐꯥꯅ ꯃꯥꯡꯍꯟꯕ ꯍꯥꯏꯕꯁꯤ ꯃꯈꯣꯏꯒꯤ ꯃꯪꯂꯥꯟꯅꯤ꯫ ꯃꯔꯝ ꯑꯗꯨꯅ ꯂꯥꯜ ꯑꯁꯤ ꯇꯔꯥꯏꯅ ꯂꯧꯁꯤꯟꯕ ꯉꯝꯒꯗꯕ ꯃꯥꯟꯗꯦ ꯍꯥꯏꯔꯤ꯫ ꯃꯈꯥ ꯇꯥꯔꯛꯄ ꯄꯥꯎꯗ ꯖꯄꯥꯟꯅ ꯑꯃꯨꯛꯇ ꯇꯧꯈꯤꯗ꯭ꯔꯤꯕ ꯃꯑꯣꯡꯗ ꯁ꯭ꯄꯦꯁ ꯃꯤꯁꯥꯏꯜ, ꯁ꯭ꯇꯦꯜꯊ ꯖꯦꯠ ꯑꯃꯗꯤ ꯗ꯭ꯔꯣꯟ ꯌꯥꯎꯅ ꯂꯥꯜꯒꯤ ꯌꯥꯝꯂꯕ ꯈꯨꯠꯁꯨ ꯈꯨꯠꯂꯥꯏ ꯂꯩꯅꯕ ꯊꯧꯔꯥꯡꯈ꯭ꯔꯦ꯫ ꯆꯥꯏꯅꯥ, ꯅꯣꯔꯠ ꯀꯣꯔꯤꯌꯥꯅꯆꯤꯡꯕ ꯂꯩꯕꯥꯛꯁꯤꯡꯗ ꯂꯥꯜꯒꯤ ꯈꯨꯠꯁꯨ ꯈꯨꯠꯂꯥꯏ ꯑꯃꯗꯤ ꯅ꯭ꯌꯨꯀ꯭ꯂꯤꯌꯔꯒꯤ ꯋꯦꯄꯟꯁꯤꯡ ꯂꯦꯞꯄ ꯂꯩꯇꯅ ꯃꯁꯤꯡ ꯍꯦꯟꯒꯠꯍꯟꯕꯒ ꯂꯣꯏꯅꯅ ꯗꯤꯐꯦꯟꯁ ꯕꯖꯦꯠꯀꯤ ꯁꯦꯟꯐꯝ ꯆꯍꯤ ꯈꯨꯗꯤꯡꯒꯤ ꯍꯦꯟꯒꯠꯂꯛꯄꯗꯒꯤ ꯑꯃꯗꯤ ꯃꯥꯂꯦꯝꯗ ꯏꯈꯪ ꯈꯪꯍꯧꯗꯅ ꯆꯍꯤ ꯈꯔ ꯑꯁꯤꯒꯤ ꯃꯅꯨꯡꯗ ꯆꯥꯎꯅ ꯑꯑꯣꯟꯕ ꯑꯃ ꯂꯥꯛꯂꯤꯕ ꯑꯁꯤ ꯎꯕꯗꯒꯤ ꯖꯄꯥꯟꯅ ꯑꯃꯨꯛꯇ ꯇꯧꯈꯤꯗ꯭ꯔꯤꯕ ꯃꯑꯣꯡꯗ ꯗꯤꯐꯦꯟꯁ ꯕꯖꯦꯠꯀꯤ ꯁꯦꯟꯐꯝ ꯆꯥꯎꯅ ꯍꯦꯟꯒꯠꯂꯛꯈꯤꯕꯒ ꯂꯣꯏꯅꯅ ꯂꯥꯜꯗ ꯁꯤꯖꯤꯟꯅꯅꯕ ꯃꯇꯤꯛ ꯃꯌꯥꯏ ꯂꯩꯔꯕ ꯈꯨꯠꯁꯨ ꯈꯨꯠꯂꯥꯏ ꯀꯌꯥ ꯂꯩꯅꯕ ꯊꯧꯔꯥꯡ ꯇꯧꯈ꯭ꯔꯦ ꯍꯥꯏꯔꯤ꯫ ꯖꯄꯥꯟꯅ ꯃꯁꯤꯡ ꯌꯥꯝꯂꯕ space missile, stealth jet, super carrier ꯑꯃꯗꯤ ꯗ꯭ꯔꯣꯟꯅꯆꯤꯡꯕ ꯈꯨꯠꯂꯥꯏ ꯀꯌꯥ ꯄꯥꯛ ꯁꯟꯅ ꯂꯩꯁꯤꯟꯅꯕ ꯊꯧꯔꯥꯡ ꯄꯥꯏꯈꯠꯄ ꯍꯧꯈ꯭ꯔꯦ꯫ ꯖꯄꯥꯟꯅ ꯂꯩꯕꯥꯛ ꯑꯁꯤꯒꯤ ꯗꯤꯐꯦꯟꯁ ꯁꯤꯁꯇꯦꯝ ꯑꯃꯨꯛꯀ ꯍꯦꯟꯅ ꯃꯄꯥꯡꯒꯜ ꯀꯟꯈꯠꯅꯅꯕꯒꯤꯗꯃꯛ ꯌꯥꯝꯂꯕ ꯁꯦꯟꯐꯝ ꯀꯌꯥ ꯀꯥꯏꯊꯣꯛꯀꯗꯧꯔꯤꯕ ꯑꯁꯤ ꯏꯟꯗꯣ ꯄꯦꯁꯤꯐꯤꯛ ꯃꯅꯨꯡꯗ ꯂꯩꯔꯤꯕ ꯃꯔꯨꯞ ꯑꯣꯏꯔꯤꯕ ꯂꯩꯕꯥꯛꯁꯤꯡꯕꯨꯁꯨ ꯉꯥꯛ ꯁꯦꯟꯅꯕ ꯍꯣꯠꯅꯕꯗ ꯁꯤꯖꯤꯟꯅꯒꯅꯤ꯫ ꯖꯄꯥꯟꯒꯤ ꯗꯤꯐꯦꯟꯁ ꯃꯤꯅꯤꯁꯇ꯭ꯔꯤꯒꯤ ꯔꯤꯄꯣꯔꯠ ꯑꯃꯒꯤ ꯃꯇꯨꯡ ꯏꯟꯅ, ꯃꯥꯂꯦꯝꯒꯤ ꯂꯩꯕꯥꯛꯁꯤꯡꯗꯒꯤ ꯃꯅꯨꯡꯗ ꯂꯩꯕꯥꯛ ꯑꯁꯤꯒꯤ ꯑꯣꯏꯅ ꯈꯨꯗꯣꯡꯊꯤꯅꯤꯡꯉꯥꯏ ꯑꯣꯏꯕ, ꯃꯈꯣꯏꯗ ꯂꯥꯟꯗꯥꯔꯛꯄ ꯌꯥꯕ ꯂꯩꯕꯥꯛꯁꯤꯡ ꯍꯥꯏꯔꯒꯗꯤ ꯆꯥꯏꯅꯥ, ꯔꯁꯤꯌꯥ ꯑꯃꯗꯤ ꯅꯣꯔꯠ ꯀꯣꯔꯤꯌꯥꯅꯆꯤꯡꯕꯅꯤ꯫ ꯃꯔꯝ ꯑꯗꯨꯅ ꯍꯥꯏꯔꯤꯕ ꯂꯩꯕꯥꯛꯁꯤꯡ ꯑꯁꯤꯗꯒꯤ ꯂꯥꯟꯗꯥꯔꯛꯄ ꯌꯥꯕꯒꯤ ꯑꯀꯤꯕ ꯂꯩꯔꯛꯄꯅ ꯃꯔꯝ ꯑꯣꯏꯔꯒ ꯂꯥꯜꯗ ꯇꯉꯥꯏ ꯐꯗꯅ ꯆꯪꯒꯗꯕ ꯌꯥꯝꯂꯕ ꯈꯨꯠꯁꯨ ꯈꯨꯠꯂꯥꯏꯁꯤꯡ ꯑꯁꯤ ꯂꯩꯅꯕ ꯍꯣꯠꯅꯔꯛꯄꯅꯤ꯫ ꯂꯣꯏꯅꯅ ꯖꯄꯥꯟꯒꯤ ꯑꯣꯏꯅ ꯃꯤꯂꯤꯇꯔꯤꯒꯤ ꯄꯥꯋꯔꯁꯨ ꯍꯦꯟꯅ ꯀꯟꯈꯠꯅꯕ ꯑꯃꯗꯤ ꯇꯝꯊꯤꯕ ꯁꯛꯂꯣꯟ ꯑꯃꯁꯨ ꯂꯧꯅꯕꯒꯤꯗꯃꯛ ꯁꯦꯝ ꯁꯥꯕꯁꯨ ꯍꯧꯈ꯭ꯔꯦ ꯍꯥꯏꯔꯤ꯫ ꯖꯄꯥꯟꯅ ꯑꯃꯦꯔꯤꯀꯥꯗꯒꯤ fighter jet F-35, anti submarine helicopter ꯑꯃꯗꯤ MQ-9 ripper ꯗ꯭ꯔꯣꯟꯅꯆꯤꯡꯕꯁꯤꯡꯁꯨ ꯂꯩꯅꯕ ꯊꯧꯔꯥꯡ ꯇꯧꯈꯤꯕꯒ ꯂꯣꯏꯅꯅ ꯑꯦꯖꯤꯁ ꯀ꯭ꯂꯥꯁ ꯂꯥꯜꯒꯤ ꯖꯍꯥꯖ, ꯁꯕꯃꯦꯔꯤꯟꯅꯆꯤꯡꯕꯁꯨ ꯂꯩꯔꯒꯅꯤ ꯍꯥꯏꯔꯤ꯫ ꯃꯈꯥ ꯇꯥꯔꯛꯄ ꯄꯥꯎꯗ, ꯊꯨꯒꯥꯏꯕ ꯉꯝꯂꯣꯏꯗꯕ ꯔꯁꯤꯌꯥꯒꯤ ꯃꯤꯁꯥꯏꯜ ꯕꯨꯔꯦꯚꯦꯁꯅꯤꯛ ꯎꯕꯗꯒꯤ ꯌꯨꯔꯣꯞꯀꯤ ꯂꯩꯕꯥꯛꯁꯤꯡ ꯄꯥꯈꯠꯅꯈ꯭ꯔꯦ꯫ ꯄ꯭ꯂꯥꯅꯦꯠ ꯂꯦꯕꯁꯀꯤ ꯁꯦꯇꯦꯂꯥꯏꯠꯇꯒꯤ ꯐꯪꯈꯤꯕ ꯔꯁꯤꯌꯥꯒꯤ ꯅ꯭ꯌꯨꯀ꯭ꯂꯤꯌꯔ ꯕꯨꯔꯦꯚꯦꯁꯅꯤꯛ ꯃꯤꯁꯥꯏꯜ ꯎꯕꯗꯒꯤ ꯑꯃꯦꯔꯤꯀꯥ ꯌꯥꯎꯅ ꯌꯨꯔꯣꯞ ꯀꯟꯇ꯭ꯔꯤꯒꯤ ꯂꯩꯕꯥꯛꯁꯤꯡ ꯑꯃꯗꯤ ꯅꯦꯇꯣꯒꯤ ꯂꯩꯕꯥꯛꯁꯤꯡ ꯂꯋꯥꯏ ꯁꯥꯠꯇꯨꯅ ꯄꯥꯈꯠꯅꯈ꯭ꯔꯦ ꯍꯥꯏꯔꯤ꯫ ꯄꯟꯕ ꯌꯥꯕꯗꯤ, ꯑꯃꯦꯔꯤꯀꯥꯒꯤ ꯔꯤꯁꯥꯔꯆ ꯑꯅꯤꯅ ꯔꯁꯤꯌꯥꯒꯤ 9M370 ꯕꯨꯔꯦꯚꯦꯁꯅꯤꯛ ꯃꯤꯁꯥꯏꯜ ꯗꯤꯄ꯭ꯂꯣꯏ ꯇꯧꯗꯨꯅ ꯔꯁꯤꯌꯥꯅ ꯊꯝꯕ ꯃꯐꯝ ꯈꯪꯕ ꯉꯝꯂꯛꯈꯤꯕꯅꯤ꯫ ꯔꯤꯄꯣꯔꯠ ꯑꯗꯨꯒꯤ ꯃꯇꯨꯡ ꯏꯟꯅ, ꯔꯁꯤꯌꯥꯒꯤ ꯅ꯭ꯌꯨꯀ꯭ꯂꯤꯌꯔ 9M370 ꯕꯨꯔꯦꯚꯦꯁꯅꯤꯛ ꯃꯤꯁꯥꯏꯜ ꯑꯁꯤ ꯃꯥꯂꯦꯝꯒꯤ ꯈ꯭ꯋꯥꯏꯗꯒꯤ ꯁꯥꯊꯤꯕ ꯈꯨꯠꯂꯥꯏꯁꯤꯡꯒꯤ ꯃꯅꯨꯡꯗ ꯑꯃꯅꯤ꯫ ꯀꯨꯝꯖꯥ 2018ꯗ ꯔꯁꯤꯌꯥꯅ ꯈꯨꯠꯂꯥꯏ ꯑꯁꯤ ꯂꯩꯔꯦ ꯍꯥꯏꯕ ꯋꯥꯐꯝ ꯔꯁꯤꯌꯥꯒꯤ ꯄ꯭ꯔꯁꯤꯗꯦꯟꯠ ꯚ꯭ꯂꯥꯗꯤꯃꯤꯔ ꯄꯨꯇꯤꯟꯅ ꯐꯣꯡꯗꯣꯛꯈꯤꯕꯅꯤ꯫ International Institute for Strategic ꯁ꯭ꯇꯗꯤꯖꯀꯤ ꯃꯇꯨꯡ ꯏꯟꯅ 9M370 ꯕꯨꯔꯦꯚꯦꯁꯅꯤꯛ ꯃꯤꯁꯥꯏꯜ ꯑꯁꯤꯒꯤ ꯔꯦꯟꯖ ꯑꯁꯤ ꯀꯤꯂꯣꯃꯤꯇꯔ 20000 ꯂꯣꯝ ꯂꯥꯞꯅ ꯀꯥꯞꯄ ꯉꯝꯃꯤ꯫ 9M370 ꯕꯨꯔꯦꯚꯦꯁꯅꯤꯛ ꯃꯤꯁꯥꯏꯜ ꯑꯁꯤꯅ ꯃꯥꯂꯦꯝꯒꯤ ꯂꯩꯕꯥꯛ ꯑꯃꯗ ꯍꯦꯛꯇ ꯔꯁꯤꯌꯥꯗꯒꯤ ꯌꯥꯝꯅ ꯂꯥꯏꯅ ꯑꯦꯇꯦꯛ ꯇꯧꯕ ꯉꯝꯂꯒꯅꯤ꯫ ꯔꯁꯤꯌꯥꯒꯤ ꯅ꯭ꯌꯨꯀ꯭ꯂꯤꯌꯔ 9M370 ꯕꯨꯔꯦꯚꯦꯁꯅꯤꯛ ꯃꯤꯁꯥꯏꯜ ꯑꯁꯤꯒꯤ ꯃꯇꯥꯡꯗ ꯃꯥꯂꯦꯝꯒꯤ ꯂꯩꯕꯥꯛ ꯑꯌꯥꯝꯕꯅ ꯈꯪꯗꯅ ꯂꯥꯛꯈꯤꯕꯅꯤ꯫ ꯃꯤꯁꯥꯏꯜ ꯑꯁꯤꯗ ꯂꯩꯔꯤꯕ ꯃꯇꯤꯛ ꯃꯌꯥꯏꯅ ꯃꯔꯝ ꯑꯣꯏꯔꯒ ꯃꯥꯂꯦꯝꯒꯤ ꯂꯩꯕꯥꯛ ꯀꯌꯥ ꯔꯁꯤꯌꯥꯒꯤ ꯃꯈꯥꯗ ꯐꯥꯎꯕ ꯂꯩꯍꯟꯕ ꯉꯝꯒꯅꯤ꯫ ꯃꯤꯁꯥꯏꯜ ꯑꯁꯤ ꯑꯇꯣꯞꯄ ꯈꯨꯠꯂꯥꯏ ꯑꯃꯅ ꯌꯥꯝꯅ ꯇꯔꯥꯏꯅ ꯄꯥꯛ ꯍꯦꯛ ꯊꯨꯒꯥꯏꯕ, ꯌꯩꯈꯥꯏꯕ ꯉꯝꯂꯣꯏ꯫ ꯔꯁꯤꯌꯥꯅ ꯅ꯭ꯌꯨꯀ꯭ꯂꯤꯌꯔ 9M370 ꯕꯨꯔꯦꯚꯦꯁꯅꯤꯛ ꯃꯤꯁꯥꯏꯜ ꯑꯁꯤꯒꯤ ꯃꯇꯤꯛ ꯃꯌꯥꯏꯒꯤ ꯃꯇꯥꯡꯗ ꯔꯁꯤꯌꯥꯅ ꯐꯅ ꯌꯥꯝꯅ ꯊꯥꯒꯠꯇꯨꯅ ꯍꯥꯏꯔꯕꯁꯨ, ꯔꯁꯤꯌꯥꯒꯤ ꯄꯨꯋꯥꯔꯤꯗ ꯃꯤꯁꯥꯏꯜ ꯑꯁꯤ ꯇꯦꯁ ꯇꯧꯈꯤꯕ ꯃꯇꯝꯗ ꯂꯣꯏꯅꯗꯤ ꯃꯥꯏ ꯄꯥꯛꯄ ꯉꯝꯈꯤꯗꯦ ꯍꯥꯏꯔꯤ꯫ ꯅ꯭ꯌꯨꯀ꯭ꯂꯤꯌꯔ 9M370 ꯕꯨꯔꯦꯚꯦꯁꯅꯤꯛ ꯃꯤꯁꯥꯏꯜ ꯑꯁꯤ ꯎꯔꯒ ꯑꯃꯦꯔꯤꯀꯥꯅꯁꯨ ꯔꯁꯤꯌꯥꯗ ꯑꯈꯟꯅꯕ ꯃꯤꯠꯌꯦꯡ ꯊꯝꯗꯨꯅ ꯃꯥꯂꯦꯝꯒꯤ ꯂꯩꯕꯥꯛꯁꯤꯡꯗ ꯔꯁꯤꯌꯥꯒꯤ ꯃꯥꯌꯣꯛꯇ ꯂꯩꯅꯕ ꯃꯤꯆꯪ ꯈꯣꯝꯕꯒꯤ ꯊꯕꯛꯁꯨ ꯄꯥꯏꯈꯠꯄ ꯍꯧꯔꯛꯈꯤꯕꯅꯤ ꯍꯥꯏꯔꯤ꯫